나나비 순비 순순뱅 순순요 사우라누 버세 사우라누 사우바 빡자대 사우라누 사우바 빡자대 사우라누 사우더ꯕꯅꯦ ꯑꯩꯅ ꯏꯁꯩ ꯁꯛꯄꯤꯕ ꯁꯥꯕꯅꯦꯕ ꯑꯁꯤꯅ ꯑꯩꯈꯣꯏ ꯄꯟꯊꯧ ꯂꯩꯔꯦꯕꯀꯣ ꯄꯟꯊꯧ ꯑꯩꯅꯀꯣ ꯁꯨꯃꯥꯏꯅ ꯐꯥꯒꯤ ꯇꯧꯕꯤꯕꯅꯦꯕ ꯏꯃꯥꯅꯁꯤꯅ ꯄꯂꯦꯝ ꯀꯧꯕꯤꯕꯅꯦꯕꯀꯣ ꯁꯤꯗ ꯑꯃꯨꯛ ꯑꯩ ꯐꯥꯝꯗ ꯆꯠꯂꯦꯕꯀꯣ ꯑꯩꯒ ꯏꯃꯥꯒ ꯏꯄꯥꯒ ꯑꯩꯒꯤ ꯅꯨꯡꯁꯤꯔꯕꯤ ꯏꯆꯨꯡꯒꯤꯒ ꯑꯗꯨꯒ ꯍꯧꯖꯤꯛꯁꯦ ꯌꯩꯉꯥꯡ ꯇꯧꯕ ꯃꯇꯝ ꯑꯣꯏꯈ꯭ꯔꯦꯕꯀꯣ ꯁꯤꯗꯣ ꯊꯣꯛꯄꯀꯣ ꯑꯗꯨꯒꯤ ꯍꯧꯖꯤꯛ ꯏꯃꯥ ꯍꯣꯏꯒ ꯏꯄꯥꯗ ꯃꯊꯛꯇ ꯅꯨꯡꯁꯥ ꯃꯔꯛꯇ ꯊꯣꯛꯑꯦꯕ ꯑꯩꯅ ꯁꯤ ꯃꯔꯥ ꯂꯧꯊꯣꯛꯄꯤꯒꯦ ꯍꯥꯏꯔꯒ ꯂꯩꯕꯅꯦꯕꯀꯣ ꯁꯤꯗ ꯑꯗꯨꯒ ꯃꯥꯒꯤ ꯃꯕꯣꯝ ꯑꯁꯤ ꯃꯔꯥ ꯆꯥꯎꯗꯤ ꯆꯥꯎꯋꯦ ꯑꯁꯤꯗꯀꯣ ꯑꯗꯨꯗꯤ ꯁꯤꯗ ꯂꯩꯔꯦꯕꯀꯣ ꯑꯗꯨ ꯑꯗꯨꯝ ꯑꯩꯅ ꯈꯔ ꯐꯦꯛ ꯎꯠꯂꯛꯀꯦ ꯅꯣꯡꯃ ꯑꯗꯨꯝ ꯁꯨꯕ ꯍꯣꯏ ꯍꯥꯞꯂꯛꯀꯦꯕꯀꯣ ꯇꯤꯟꯅ ꯍꯣꯏ ꯌꯦꯡꯁꯦ ꯑꯗꯨ ꯏꯃꯥꯁꯨ ꯌꯦꯡꯉꯣ ꯊꯥꯖꯤꯟꯈ꯭ꯔꯕꯅꯤꯅ ꯁꯤꯁꯨ ꯂꯧꯊꯣꯛꯇꯕꯗꯤ ꯌꯥꯗ꯭ꯔꯦꯅꯀꯣ ꯑꯗꯨꯒꯤ ꯑꯗꯨꯝ ꯂꯧꯊꯣꯛꯀꯦ ꯑꯗꯨꯝ ꯃꯃꯟꯗꯤ ꯐꯖꯗꯦ ꯍꯣꯡꯉꯦ ꯏꯍꯣꯡ ꯍꯣꯡꯉꯦ ꯑꯗꯨ ꯑꯣꯏꯔꯁꯨ ꯑꯗꯨꯝ ꯊꯥꯈ꯭ꯔꯕꯅꯤꯅ ꯑꯗꯨꯝ ꯆꯥꯅꯉꯥꯏꯒꯤꯗꯃꯛ ꯑꯣꯏꯔꯁꯨꯀꯣ ꯑꯩꯈꯣꯏꯅ ꯇꯛꯑꯒ ꯊꯝꯕꯁꯨ ꯌꯥꯔꯦ ꯑꯗꯨ ꯌꯥꯝꯗꯤ ꯌꯥꯝꯃꯦ ꯂꯧ ꯇꯪꯈꯥꯏꯗ ꯉꯛ ꯊꯥꯕꯅꯤꯅꯀꯣ ꯂꯣꯏ ꯇꯦꯛꯈ꯭ꯔꯦ ꯂꯦꯛꯈꯤꯌꯣ ꯈꯔꯪꯒ बेड है यो खनगा खरा माय बंग साडी ngomga hay mahi puwa sumana maning de lot na sila thambam da dan tikla dai khrum hay sa na wa lak ang sa da na ꯂꯩꯔꯦꯕꯀꯣ ꯃꯌꯥꯝ ꯃꯆꯨꯁꯦ ꯐꯗꯤ ꯐꯖꯩ ꯌꯦꯡꯉꯥꯡꯁꯦ ꯑꯩꯒꯤ ꯈꯨꯠ ꯃꯁꯥꯗ ꯉꯁꯤ ꯇꯧꯕꯅꯦꯕꯀꯣ ꯁꯤꯁꯦ ꯑꯁꯤꯅ ꯑꯩꯈꯣꯏ ꯄꯟꯊꯧ ꯂꯩꯔꯦꯕꯀꯣ ꯄꯟꯊꯧ ꯑꯩꯅꯀꯣ ꯁꯨꯃꯥꯏꯅ ꯐꯥꯒꯤ ꯇꯧꯕꯤꯕꯅꯦꯕ ꯏꯃꯥꯅꯁꯤꯅ ꯄꯂꯦꯝ ꯀꯧꯕꯤꯕꯅꯦꯕꯀꯣ ꯃꯥꯂꯦꯝ ꯅꯣꯡ ꯁꯥꯏꯕꯀꯣ ꯑꯗꯨ ꯃꯊꯛ ꯇꯧꯕ ꯂꯣꯏꯔꯒ ꯑꯁꯤ ꯃꯔꯥ ꯌꯥꯝꯅ ꯁꯤꯗ ꯄꯨꯊꯣꯛꯂꯒ ꯑꯁꯤ ꯃꯔꯥ ꯂꯧꯊꯣꯛꯄ ꯏꯪꯐꯝ ꯑꯁꯤ ꯗꯝꯕꯨꯔꯅ ꯈꯜꯂꯒꯀꯣ ꯂꯩꯕꯅꯦꯕ ꯑꯁꯤꯅꯦ ꯄꯨꯟꯁꯤ ꯍꯥꯏꯕꯁꯦ ꯁꯨꯃꯥꯏꯅ ꯍꯤꯡꯈꯤ ꯐꯖꯩꯀꯣ ꯑꯗꯨ ꯃꯃꯟꯗꯤ ꯂꯣꯏꯔꯦ ꯍꯣꯡꯕꯒꯤ ꯆꯥꯡꯗꯤ ꯋꯥꯕ ꯀꯥꯟꯗꯗꯤ ꯇꯧꯕꯁꯦ ꯅꯣꯡꯁꯥ ꯃꯔꯛꯇ ꯇꯧꯕꯅꯤꯅꯀꯣ ꯊꯕꯛ ꯃꯈꯩꯁꯦ ꯃꯃꯟ ꯈꯜꯂꯗꯤ ꯀꯞꯅꯤꯡꯕ ꯂꯥꯛꯑꯦ ꯅꯣꯛꯅꯤꯡꯕꯔꯥ ꯀꯞꯅꯤꯡꯕꯔꯥ ꯑꯃ ꯇꯧꯋꯦ ꯁꯤꯅꯦꯕꯀꯣ ꯃꯁꯥꯗꯣ ꯌꯥꯝ ꯐꯩꯕꯀꯣ
ꯑꯁ ꯃꯌꯥꯝꯁꯤ ꯑꯣꯏꯔꯦ ꯉꯁꯤ ꯇꯧꯕꯀꯣ ꯑꯩꯈꯣꯏ ꯏꯃꯥ ꯑꯩ ꯏꯄꯥ ꯑꯩꯒꯤ ꯏꯅꯥꯎꯅꯨꯄꯤ ꯁꯤ ꯂꯩꯔꯤꯕꯀꯣ ꯁꯤꯗꯁꯨ ꯈꯔ ꯇꯧꯔꯦ ꯏꯅꯥꯎꯅꯨꯄꯤꯅ ꯁꯤ ꯑꯩꯒꯤ ꯑꯉꯥꯡ ꯀꯟꯅ ꯇꯨꯝꯂꯤ ꯏꯃꯥꯅ ꯃꯅꯤꯡꯗ ꯑꯣꯜꯂꯒ ꯂꯩꯕ ꯍꯧꯖꯤꯛ ꯈꯥꯜꯂꯦꯕꯀꯣ ꯃꯌꯥꯝ ꯕꯣꯔꯥ ꯀꯌꯥ ꯊꯣꯛꯄ꯭ꯔꯥ ꯌꯦꯡꯒꯦ ꯉꯁꯤꯒꯤ ꯀꯩꯅꯣꯅꯦꯗ ꯅꯨꯃꯤꯠꯇꯨ ꯌꯥꯝ ꯋꯥꯡꯉꯦ ꯑꯗꯨ ꯑꯣꯏꯔꯁꯨ ꯀꯩꯅꯣ ꯇꯧꯕ ꯆꯥꯛ ꯂꯥꯝꯈ꯭ꯔꯕꯀꯣ ꯑꯩꯗꯤ ꯊꯕꯛ ꯁꯨꯔꯁꯨ ꯅꯨꯃꯤꯠ ꯇꯥꯕ ꯌꯥꯗꯦꯕ ꯈꯔ ꯉꯟꯅ ꯆꯠꯂꯒ ꯉꯟꯅ ꯍꯟꯕꯤꯒꯨꯝꯕꯅꯦꯕꯀꯣ ꯑꯩꯈꯣই ꯄꯥꯔꯇꯤꯗꯤ ꯃꯤ ꯌꯥꯝ ꯊꯦꯡꯅ ꯂꯩꯕꯗꯣ ꯑꯗꯨꯗꯤ ꯍꯩꯅꯗ꯭ꯔꯦꯕ ꯁꯤ ꯈꯥꯠꯂꯦ ꯏꯃꯥꯒ ꯏꯄꯥꯒ ꯑꯁꯤꯁꯦ ꯑꯐꯕ ꯍꯥꯏꯗ꯭ꯔꯥ ꯐꯗꯤ ꯐꯕ ꯃꯥꯜꯂꯦꯗ ꯃꯁꯥ ꯑꯣꯏꯗꯤꯀꯣ ꯑꯗꯣ ꯀꯂꯔꯁꯦ ꯑꯅꯤ ꯌꯥꯎꯋꯦꯕ ꯈꯔꯅ ꯌꯥꯝ ꯁꯨꯃꯥꯏꯅ ꯑꯣꯔꯦꯟꯖ ꯑꯣꯏꯕꯀꯣ ꯌꯦꯜꯂꯣ ꯇꯥꯏꯕꯪꯗꯅ ꯑꯣꯔꯦꯟꯖ ꯑꯣꯏꯌꯦ ꯑꯁꯤ ꯑꯗꯨꯗꯤ ꯈꯔ ꯌꯦꯜꯂꯣ ꯆꯪꯉꯦꯕꯀꯣ ꯑꯗꯣ ꯁꯤꯅ ꯈꯤꯇꯪ ꯌꯦꯜꯂꯣ ꯑꯣꯏꯕ ꯑꯗꯣ ꯑꯃꯅ ꯈꯔ ꯑꯣꯔꯦꯟꯖ ꯆꯪꯕꯀꯣ ꯑꯁꯥꯒꯤ ꯏꯄꯥꯅ ꯄꯥꯏꯕꯗꯣ ꯐꯖꯩ ꯈꯔꯗꯤ ꯄꯥꯔꯩꯊꯦ ꯑꯁ ꯖꯤꯟꯖꯔꯁꯨ ꯃꯥꯜꯂꯦ ꯃꯌꯥꯝꯗꯣ ꯌꯦꯡꯉꯣ 와우. Đúng nào bị. Nè băm nó có. Ở thấy tú có. Hâm tao. Đúng à. Ora thế. 가져보자. 마사대 한 배. 나나비. 순비. 순순뱅. 순순요. 사우라누. 사우라누 바세. 사우라누. 사우바 빡자데. 사우라누. 사우바 빡자데. 사우라누. ꯁꯥꯎꯗꯤ ꯁꯥꯎꯗꯕꯅꯦ ꯑꯩꯅ ꯏꯁꯩ ꯁꯛꯄꯤꯕ ꯁꯥꯕꯅꯦꯕ ꯃꯥꯗꯣ ꯁꯤ ꯏꯁꯩ ꯌꯥꯝ ꯄꯥꯝꯕꯅꯦꯕ ꯀꯣ ꯁꯥꯎꯔꯅꯨ ꯄꯣꯠꯁꯦ ꯁꯥꯎꯔꯅꯨ ꯑꯗꯨ ꯃꯇꯠ ꯍꯥꯞꯂꯛꯀꯦꯀꯣ ꯃꯌꯥꯝ ꯕꯣꯔꯥ ꯌꯥꯝ ꯆꯥꯎꯕ ꯂꯩꯇꯕꯒꯤꯀꯣ ꯃꯆꯥ ꯃꯆꯥ Ha. Cái lấy thay này cũng có cỡ này. Không bằng. ꯁꯤ ꯂꯩꯔꯤꯕꯀꯣ ꯃꯌꯥꯝ ꯕꯣꯔꯥ ꯁꯤꯗꯁꯨ ꯑꯗꯁꯨ ꯈꯔ ꯂꯩꯔꯤꯕꯀꯣ ꯅꯍꯥꯟ ꯂꯦꯟ ꯇꯥꯈꯤꯕꯒꯤ ꯂꯣꯏꯅ ꯂꯐꯣꯏ ꯃꯅꯥ ꯃꯇꯣꯟ ꯂꯣꯏꯅ ꯑꯩꯈꯣꯏꯅ ꯇꯧꯈ꯭ꯔꯦ ꯁꯦꯒꯥꯏꯈ꯭ꯔꯦ ꯃꯣꯔꯣꯛ ꯈꯥꯃꯦꯟ ꯂꯥꯁ ꯌꯥꯝ ꯍꯦꯛꯄꯅꯦ ꯀꯨꯝꯁꯤꯗꯤ ꯇꯣ ꯑꯁꯤ ꯂꯐꯣꯏꯁꯨ ꯌꯥꯟꯕ ꯌꯥꯔꯝꯗꯥꯏꯗ ꯂꯣꯏꯅꯃꯛ ꯀꯩꯅꯣ ꯇꯧꯈ꯭ꯔꯕ ꯅꯣꯡꯅꯀꯣ ꯂꯦꯟ ꯃꯄꯨꯝꯗꯨꯅ ꯂꯣꯏꯅ ꯀꯩꯅꯣ ꯇꯧꯈ꯭ꯔꯦ ꯑꯥꯗꯁꯨ ꯂꯣꯏꯅ ꯇꯨ ꯑꯩꯈꯣꯏ ꯈꯨꯟ ꯂꯐꯣꯏ ꯐꯥꯝ ꯆꯥꯎꯅ ꯇꯧꯕꯁꯨ ꯂꯣꯏꯅꯃꯛ ꯁꯨꯃꯥꯏꯅ
ꯁꯦꯒꯥꯏꯔꯒ ꯂꯩꯈ꯭ꯔꯕꯅꯤ ꯃꯅꯥꯄꯤ ꯃꯇꯣꯟ ꯂꯦꯟꯅ ꯇꯧꯕꯒꯤꯀꯣ ꯑꯩꯈꯣꯏ ꯌꯨꯝ ꯆꯠꯂꯦꯕꯀꯣ ꯃꯌꯥꯝ ꯑꯉꯥꯡꯅ ꯄꯨꯡ ꯇꯧꯗꯣꯏꯁꯨ ꯑꯩꯈꯣꯏꯗꯣ ꯂꯧ ꯍꯜꯂꯛꯑꯦꯕꯀꯣ ꯍꯜꯂꯛꯄꯒ ꯍꯧꯖꯤꯛꯁꯦ ꯂꯣꯏꯅꯃꯛ ꯁꯦꯡꯗꯣꯛꯂꯨꯕ ꯂꯣꯏꯔꯦꯕꯀꯣ ꯑꯗꯨꯒ ꯍꯧꯖꯤꯛ ꯏꯃꯥꯒꯤ ꯏꯄꯥꯁꯨ ꯑꯩꯈꯣꯏꯁꯨ ꯆꯥꯛ ꯈꯔ ꯂꯥꯝꯕꯒꯤ ꯆꯥ ꯐꯨꯠꯄꯒꯨꯝꯕꯗꯣ ꯍꯥꯞꯂꯛꯀꯦꯕꯀꯣ ꯑꯗꯨꯒ ꯕꯣꯔꯥꯁꯨ ꯍꯧꯔꯛꯀꯦꯕꯀꯣ ꯑꯩꯈꯣꯏ ꯑꯁꯤ ꯆꯥꯕ ꯏꯁꯇꯥꯏꯜꯗꯀꯣ ꯇꯦꯖꯄꯇꯥꯅꯦꯕꯀꯣ ꯆꯉꯥꯡ ꯇꯧꯅꯉꯥꯏꯗꯃꯛꯅꯦꯕ ꯇꯦꯖꯄꯇꯥ ꯃꯅꯝ ꯌꯥꯝ ꯅꯨꯡꯁꯤꯕ ꯁꯤ ꯃꯊ꯭ꯔꯨꯕꯤ ꯃꯅꯥꯁꯨ ꯌꯥꯎꯔꯦꯕꯀꯣ ꯁꯤꯁꯨ ꯍꯧꯒꯦ ꯇꯧꯕꯅꯦ ꯑꯗꯣ ꯁꯤ ꯅꯥꯀꯨꯞꯄꯤꯁꯨ ꯕꯣꯔꯥꯗꯤ ꯌꯥꯝ ꯍꯥꯎꯋꯤꯅꯀꯣ ꯁꯤ ꯃꯊ꯭ꯔꯨꯕꯤ ꯃꯅꯥꯁꯨ ꯌꯥꯝ ꯍꯥꯎꯋꯦꯕ ꯑꯅꯧꯕꯗꯨꯀꯣ ꯑꯗꯨꯒ ꯁꯦꯝꯂꯒ ꯆꯥꯒꯦ ꯇꯧꯕꯅꯦꯕꯀꯣ ꯂꯧ ꯍꯜꯂꯛꯄꯒꯤ ꯆꯥꯛꯁꯨ ꯂꯥꯝꯈ꯭ꯔꯦꯕ 이렇게 나가네. ꯁꯤ ꯂꯩꯔꯦꯕꯀꯣ ꯃꯦ ꯑꯩꯗꯤ ꯑꯁꯤ ꯃꯅꯥꯁꯤꯡꯗ ꯑꯁꯤꯅ ꯑꯣꯏꯅ ꯊꯥꯅ ꯆꯥꯕꯗꯣ ꯄꯥꯝꯖꯕꯀꯣ ꯑꯩꯈꯣꯏꯗꯤ ꯑꯗꯨꯗ ꯑꯗꯨꯝ ꯑꯩꯈꯣꯏꯒꯤ ꯑꯄꯥꯝꯕꯗ ꯁꯦꯝꯕ ꯑꯣꯏꯔꯦꯅꯀꯣ ꯑꯗꯨꯒ ꯃꯣꯏ ꯕꯦꯁꯣꯟꯅ ꯌꯥꯝꯍꯟꯕ ꯍꯣꯏꯁꯨ ꯂꯩꯕꯅꯦꯕ ꯑꯗꯣ ꯑꯁꯤ ꯇꯧꯒꯦ ꯑꯩꯈꯣꯏꯒꯤꯗꯤꯀꯣ ꯁꯨꯃꯥꯏꯅ ꯇꯧꯔꯒ ꯃꯍꯥꯔꯗ ꯑꯁꯤ ꯃꯅꯥꯗ ꯑꯣꯏꯅ ꯆꯥꯅꯤꯡꯕꯒꯤꯀꯣ ꯁꯤ ꯂꯩꯔꯦꯕꯀꯣ ꯃꯌꯥꯝ ꯑꯩꯅ ꯕꯣꯔꯥꯁꯤꯡꯒꯤ ꯐꯤꯕꯝꯁꯦ ꯃꯣꯏ ꯆꯥꯔꯒ ꯂꯩꯔꯦꯕꯀꯣ ꯃꯣꯏ ꯊꯕꯛ ꯋꯥꯅ ꯍꯜꯂꯛꯄꯒꯤ ꯑꯩꯁꯨ ꯋꯥꯗꯤ ꯋꯥꯏ ꯑꯗꯨ ꯑꯣꯏꯔꯁꯨ ꯃꯣꯏ ꯆꯥ ꯊꯛꯂꯦ ꯕꯣꯔꯥ ꯆꯥꯔꯦ ꯁꯨꯃꯥꯏꯅ ꯑꯣꯏꯔꯁꯤꯕꯀꯣ ꯃꯌꯥꯝ ꯑꯗꯨꯗꯤ ꯃꯌꯥꯝ ꯅꯨꯃꯤꯠꯁꯨ ꯇꯥꯒꯗꯧꯔꯦꯕꯀꯣ ꯏꯚꯤꯅꯤꯡ ꯑꯣꯏꯔꯛꯈ꯭ꯔꯕꯅꯦ ꯑꯗꯨꯗꯤ ꯀꯩꯅꯣ ꯇꯧꯔꯒꯦꯀꯣ ꯃꯌꯥꯝ ꯉꯁꯥꯏ ꯑꯩꯅ ꯐꯥꯝ ꯆꯠꯄ ꯑꯗꯨꯝ ꯆꯥ ꯐꯨꯠꯄꯤꯕ ꯕꯣꯔꯥ ꯁꯦꯝꯕꯗꯨꯀꯣ ꯑꯗꯨ ꯑꯣꯏꯔꯦꯕ ꯑꯗꯨ ꯃꯇꯠ ꯊꯥꯞꯈ꯭ꯔꯕꯅꯦ ꯑꯩꯅꯀꯣ ꯑꯗꯨꯗꯤ ꯀꯩꯅꯣ ꯇꯧꯔꯒꯦ ꯃꯌꯥꯝ ꯉꯁꯤꯒꯤ ꯚꯤꯗꯤꯑꯣꯗꯤ ꯑꯁ꯭ꯋꯥꯏꯗ ꯂꯣꯏꯁꯤꯜꯂꯒꯦ ꯃꯌꯥꯝ